Khudi, Khudi, Khudi. Nigla, adu bro, I can remember. Kaino hayo. I exam suluire. I practical sungrang loisali. Aseng bagya. Asing bini. I thola dawn. Aseng bay thola adura. Asing bini. Kaino mitano ba? Adu bro, hayeng pung ahunga minute 10 flight ta. Adudi ay airport ngaramura. Ngaramanu. Khoi tamugi mangdane ikaya. Hoy bungo pakat kano. Natawing gitaw ba ni? Ay ko'y lakpiroy Ado, nangi freedom lektoy. Aseng bagya. Thank you. Sidagidi nanga toina unavsu phangani. Hoy bungo, nang ngaybada ay kiyang may khambra. Wari sagadaba yam lay. Ay kesu sagadog yam leida. Ado, nang hujik ketormino. Ay bura. Sum TV yengambanida. Farene adudi ay pochai khita loishangi ko. Thamage. Hoy thame. Inama! Lao, xem cha si lao. Akhoi naw bi se phol wari sam da wara mani. Adu bure nama. Ako hero do. Thola ni hai. Kai numita. Hayeng thola ni. Phare ne. Ado nang aina habadu de suya yadre ne. Kai noi nama. Thanin gi wani da. As inama. Madu nupado ayam hainade ko. Masak maknone. Lara judat na bek mal dana. Adu bune bema. Mawon da ne hek uba da ne. Isam jamjaba. Thamoi sengba manbam di yauri. Adu da ne aina nungai trise. Nang busu mana sengna nusi jaba male. Nabung naga phubikre. Ai di nungai tabana. Ai di pe labani. Khudana phukrida. Amuk khana ne ai tung inarak ba. Adu cycle da. Pe le haisini. Adu bu ibema. Nusibaga apambaga se. Nang sumasak munna khangdok na bohano. Kari haini. Nanamo hoisu ne. Ningba kai khajani khangaba. Kariba hozikido. Natte ne. Akhoi dada inamuna lere ishibu. Ningba kai raba. Asengba makidi ne. Madumak ne haiba yai. Noi nabungi anangkan bisida ne. Magi langda ai thukibani. Aduga ai bu thamoi singna nusiba misaktuna. Aina unadanaba honakhiba ngaktani. Haujik maksune. Noi nabungdi ne. Ai leina ne nupi koiriba. Pakhang sariba. Akhoi dabo. Noi dani ne aina haise. Ai bu sengna nusibiba midudi ne. Haujik wawa mayum pandana leiri. Maramdi ne mahak nusiba se. Mawonda thajaba leite. Ai hak thaktagi ne harise. Masi haidana. Aina aigi ipuroibabu. Miraiba sauningba warauba amta leite. Aigidi mina uba laimangni khanjaribani. Farese masi wase tu asise. Thaninbu nangna nusiba ngamdrabasu ne. Mahakpu nangna amtang unaraga ne. Phajabo haina ne. Nangondai lapthokinaba. Amuktang phajana haibikhrabadi ne. Mahaknasu nangbu waraukidaba yai. Inamana di hairiba. Aidi madu nupado. Hek ubaga tinbi ekta kange. Ibema nupi akhoise yam lubani ne. Laisharingai matamda ningba thungdaba matang yam leibani. Khoidajaba nusiba nupana nusi haraktrabada nupi ja khoina kari upai lei. Aduga hanna phau yeningdaba nupana hana nusi gaina phongdorokpase sauningbana. Ho adu mangne inama. Pamdaba singi maraktane magi thanal haiba nupasisu amane. Fare. Aina nongma nanggu unaruso haidana ne. Thaninda phone tawkhibani. Ado noine dum unakhidra male. As nimudane inama ma hai unarama ba. Ai imani bishingi mangdane ma tin chokpadabane. Ado nangbu amuktangdi unawome. Magi matawdo yengba yam nungaiteba.
ꯅꯪꯕꯨ ꯑꯃꯨꯛꯇ ꯐꯖꯅ ꯍꯥꯏꯕꯤꯈꯣꯗ ꯃꯔꯥꯏꯅ ꯇꯨꯃꯤꯟ ꯂꯩꯖꯈꯤꯅꯦꯕ ꯐꯔꯦꯅꯦ ꯏꯅꯝꯃ ꯑꯗꯨꯗꯤ ꯃꯥꯅ ꯃꯇꯨꯡꯗ ꯀꯔꯟ ꯇꯥꯔꯛꯇꯅꯕꯅꯦ ꯑꯩꯒꯤ ꯕꯣꯏꯐ꯭ꯔꯦꯟꯗꯣ ꯃꯁꯛ ꯎꯠꯂꯒꯦ ꯑꯗ ꯃꯔꯥꯏꯅ ꯏꯀꯥꯏꯖꯔꯒ ꯇꯣꯛꯆꯈ꯭ꯔꯅꯤ ꯑꯗꯨꯝ 이놈아 폰 한번 쏠래? ꯑꯗꯣ ꯅꯪ ꯐꯖꯅꯗꯤ ꯍꯥꯏꯌꯨꯀꯣ 이팀이네. 이팀아. 하우네 ꯅꯪꯕꯨ ꯍꯧꯖꯤꯛ ꯀꯩꯗꯧꯔꯤꯅꯣ 이팀아, 아이 라이브 좀 바람만해. ꯑꯁ ꯃꯤ ꯇꯥꯅꯤ ꯀꯩꯅꯣ ꯃꯆꯤꯟ ꯊꯤꯁꯦ ꯃꯔꯝ ꯃꯣꯏ ꯏꯅꯥꯎꯗꯤ ꯄꯥꯒꯗꯕꯅꯤ ꯅꯪꯕꯨ ꯑꯩꯈꯣꯏ ꯂꯤꯛꯂꯥꯒ ꯃꯅꯤꯄꯨꯔ ꯀꯣꯂꯦꯖꯇ ꯎꯅꯧ ꯍꯥꯏꯕꯗꯨꯕꯨ ꯅꯪ ꯑꯗꯨꯝ ꯎꯅꯗ꯭ꯔꯕꯣ ꯍꯣꯏ ꯏꯇꯩꯃ ꯎꯅꯗ꯭ꯔꯦ ꯑꯩ ꯁꯥꯏꯀꯜ ꯇꯨꯁꯟꯕꯗꯒꯤ ꯈꯣꯡ ꯁꯣꯛꯑꯕ ꯑꯗꯨꯗ ꯐꯔꯛ ꯇꯥꯗꯅ ꯑꯗꯨꯝ ꯆꯠꯇ꯭ꯔꯦ ꯍꯩꯃꯥ ꯀꯌꯥꯝ ꯁꯣꯛꯑꯒꯦꯅꯦ ꯁꯥꯏꯀꯜ ꯇꯨꯔꯒ ꯃꯈꯣꯡ ꯁꯣꯛꯏ ꯀꯥꯏꯅ ꯍꯧꯖꯤꯛꯄꯨꯗꯤ ꯐꯔꯦ ꯏꯇꯩꯃ ꯑꯩꯈꯣꯏ ꯂꯤꯛꯂꯥꯒꯅꯦ ꯋꯥꯔꯤ ꯑꯝꯇ ꯁꯥꯟꯅꯧꯁꯦ ꯍꯥ ꯂꯤꯛꯂꯥꯒ ꯐꯖꯅ ꯍꯥꯏꯌꯨꯀꯣ ꯍꯜꯂꯣ ꯅꯪꯒꯤ ꯃꯤꯡꯁꯦ ꯊꯥꯅꯜ ꯍꯥꯏꯕ ꯅꯠꯇ꯭ꯔꯣ ꯑꯁ ꯃꯁꯤ ꯉꯥꯡꯁꯤꯗꯤ ꯍꯣꯏ ꯍꯦ ꯐꯖꯅ ꯍꯥꯏꯌꯨꯅꯦ ꯃꯁꯤ ꯉꯥꯡꯁꯤꯕꯣ ꯑꯗꯣ ꯐꯣꯟꯗꯗꯤ ꯋꯥꯔꯤꯁꯦ ꯁꯥꯟꯅꯅꯤꯡꯗ꯭ꯔꯕ ꯎꯅꯔꯒ ꯑꯣꯏꯅ ꯁꯥꯟꯅꯔꯁꯦ ꯌꯥꯏꯗꯅ ꯍꯣꯏ ꯌꯥꯏꯌꯦ ꯑꯗꯣ ꯂꯤꯛꯂꯥ ꯅꯣ ꯃꯈꯥꯗꯤꯅꯦ ꯎꯅꯔꯒ ꯁꯥꯟꯅꯔꯁꯦ ꯎꯅꯒꯗꯕ ꯃꯐꯝ ꯑꯃꯗꯤ ꯃꯇꯝꯗꯣ ꯏꯅꯝꯃꯒꯤ ꯐꯣꯟꯗꯒꯤꯅꯦ ꯑꯩ ꯇꯦꯛꯁ ꯇꯧꯔꯛꯑꯒꯦ ꯊꯝꯃꯦ ꯃꯁꯤ ꯉꯥꯡꯁꯤꯗꯤ ꯇꯧꯔꯤꯁꯤꯡꯉꯨꯅꯦ ꯀꯔꯤꯅꯣ ꯃꯥꯅ ꯎꯡꯗꯅ ꯃꯁꯤ ꯈꯨꯗꯤꯡꯒꯤ ꯂꯩꯔꯤꯁꯤꯕꯣ ꯏꯆꯥ ꯑꯅꯤ ꯁꯨꯕꯁꯨ ꯅꯠꯇꯦ ꯃꯇꯣꯝꯇꯅꯦ ꯃꯁꯦ ꯉꯥꯎꯗꯣꯔꯕ ꯀꯩꯅꯣꯝ ꯇꯧꯔꯦ ꯃꯁꯦ ꯍꯦ ꯀꯩꯗꯧꯔꯒꯦ ꯅꯪꯕꯣ ꯍꯩꯃꯥ ꯁꯦ ꯅꯪꯁꯦ ꯉꯥꯎꯗꯣꯔꯦꯀꯣ ꯅꯪ ꯀꯩꯁꯨ ꯇꯧꯗꯦꯕ ꯏꯃꯥ ꯃꯁꯤꯗꯤ 이마 이마 ꯑꯩ ꯀꯩꯅꯣꯝꯇ ꯍꯥꯏꯒꯦꯕ ꯀꯩꯅꯣ ꯀꯔꯤ ꯍꯥꯏꯒꯗꯕ ꯂꯩꯔꯤꯒꯦꯕ 이마 ꯅꯪꯁꯤꯗꯤ 이마 ꯀꯩꯅꯣꯝꯇ ꯍꯥꯏꯒꯦꯕ ꯍꯥꯏꯔꯣꯅꯦ ꯀꯔꯤꯅꯣꯕ ꯁꯤꯗꯒꯤꯗꯤ ꯑꯩ ꯀꯣꯏꯕꯁꯨ ꯀꯌꯥ ꯆꯠꯂꯔꯣꯏ ꯂꯥꯏꯔꯤꯛꯁꯨ ꯄꯥꯔꯗꯣꯏꯅꯦꯕ ꯀꯣꯂꯦꯖꯁꯨ ꯆꯠꯂꯅꯤ ꯑꯗꯣ 이마 ꯑꯩ ꯀꯩꯅꯣꯝꯇ ꯍꯥꯏꯒꯦꯕ ꯍꯥꯏꯔꯣꯅꯦ ꯀꯔꯤꯅꯣꯕ 이마 ꯍꯌꯦꯡꯗꯣ ꯍꯌꯦꯡ ꯀꯩꯗꯧꯔꯕ ꯑꯩꯒꯤ ꯕꯨꯂꯦꯠ ꯑꯝꯇ ꯂꯩꯕꯤꯌꯣꯕ ꯍꯥ ꯀꯔꯤꯕ ꯍꯧꯖꯤꯛꯀꯤꯗꯣ ꯑꯁ ꯏꯃꯥ ꯕꯨꯂꯦꯠ ꯑꯝꯇ ꯂꯩꯕꯤꯌꯣ ꯍꯥꯏꯕꯅꯦꯕ ꯏꯁ ꯀꯌꯥꯗ ꯉꯝꯃꯤꯅꯣꯕ ꯃꯁꯦ ꯅꯪꯅ ꯉꯁꯥꯏꯗꯒꯤ ꯁꯤꯗ ꯎꯡꯉ ꯂꯩꯔꯤꯁꯤꯗꯤ ꯕꯨꯂꯦꯠꯀꯤ ꯋꯥꯈꯟꯗ ꯎꯡꯉꯤꯕꯖꯥ ꯑꯣꯏꯔꯦ ꯕꯨꯂꯦꯠ ꯂꯩꯒꯦ ꯍꯥꯏꯔꯒꯅꯅꯦ ꯅꯣꯏ ꯄꯥꯕꯨꯡꯗ ꯍꯥꯏꯔꯨꯔꯣ ꯆꯠꯂꯣ 이마 ꯅꯪꯁꯤꯅꯕꯨ ꯌꯥꯝ ꯐꯠꯇꯦ ꯅꯪꯁꯤꯅꯕꯨ ꯌꯥꯝ ꯐꯠꯇꯦꯕ ꯅꯪꯁꯦ ꯅꯆꯥꯅꯨꯄꯥꯒꯁꯦ ꯅꯨꯡꯁꯤꯔꯝꯗꯧ ꯃꯥꯟꯗ꯭ꯔꯦ ꯑꯗꯣ 이마 ꯑꯩꯗꯤꯅꯦ 이마ꯕꯨ ꯌꯥꯝ ꯅꯨꯡꯁꯤ ꯑꯩꯈꯣꯏ ꯄꯥꯕꯨꯡꯗꯁꯨ ꯍꯦꯟꯅ ꯅꯨꯡꯁꯤꯕ ꯇꯧꯔꯤꯁꯤꯉꯨꯅꯦ ꯏꯁ ꯐꯔꯦ ꯅꯪꯅ ꯂꯩꯕꯤꯌꯨ ꯌꯥꯗ꯭ꯔꯕꯅꯤ나 ꯑꯩ ꯕꯨꯂꯦꯠ ꯑꯝꯇ ꯄꯥꯝꯖꯗ꯭ꯔꯦ ꯑꯩ ꯕꯨꯂꯦꯠ ꯑꯝꯇ ꯄꯥꯝꯗ꯭ꯔꯦ ꯀꯩꯅꯣ ꯃꯁꯤꯕꯣ ꯍꯜꯂꯣ
ꯍꯧꯖꯤꯛꯁꯦ ꯄꯨꯡ 2 ꯇꯥꯔꯕꯅꯤꯀꯣ ꯑꯗꯣ ꯄꯨꯡꯒꯥꯏ ꯃꯅꯨꯡꯗ ꯁꯣꯏꯗꯅ ꯌꯧꯔꯛꯎꯀꯣ ꯑꯩꯗꯤ ꯉꯥꯏ ꯂꯩꯔꯕꯅꯤ ꯁꯣꯏꯅꯗꯕꯤ ꯊꯝꯃꯦꯀꯣ ꯀꯌꯥꯝ ꯀꯨꯏꯅ ꯉꯥꯏꯔꯖꯥꯠꯅꯣ ꯁꯥꯎꯔꯖꯥꯠꯂꯥ ꯀꯌꯥꯝ ꯀꯨꯏꯔꯒ ꯂꯥꯛꯄ ꯁꯥꯏꯀꯜꯅ ꯂꯥꯛꯄ ꯑꯣꯏꯕꯁꯤꯗ ꯃꯤꯅꯤꯠ 20ꯃꯨꯛꯇꯤ ꯆꯪꯈ꯭ꯔꯦ ꯁꯥꯎꯅꯤꯡꯕ ꯂꯩꯔꯁꯨ ꯁꯣꯝ ꯁꯥꯎꯕꯤꯔꯅꯨ ꯑꯩꯅ ꯉꯁꯤꯒꯤ ꯅꯨꯃꯤꯠꯁꯦ ꯑꯩꯒꯤ ꯄꯨꯟꯁꯤꯗ ꯂꯥꯛꯀꯅꯤ ꯍꯥꯏꯕ ꯁꯨꯡꯊꯥ ꯊꯥꯖꯈꯤꯗꯦ ꯑꯗꯨꯕꯨ ꯌꯥꯝ ꯊꯥꯖꯗꯕ ꯅꯨꯃꯤꯠꯁꯤꯗ ꯅꯪꯒ ꯃꯐꯝꯁꯤꯗ ꯎꯅꯕ ꯐꯪꯕꯁꯦ ꯑꯩ ꯑꯁꯨꯛꯀꯤ ꯃꯇꯤꯛ ꯍꯥꯏꯅꯤꯡꯉꯥꯏ ꯂꯩꯇꯅ ꯄꯦꯟꯖꯔꯦ ꯅꯪꯅ ꯍꯥꯏꯒꯦ ꯈꯟꯕꯁꯤꯡꯗꯣ ꯉꯁꯤꯗꯤ ꯂꯣꯏꯅ ꯍꯥꯏꯍꯧꯔꯣ ꯅꯪꯕꯨ ꯑꯍꯥꯟꯕ ꯍꯦꯛ ꯎꯈꯤꯕ ꯅꯨꯃꯤꯠꯇꯨꯗꯒꯤꯅ ꯉꯁꯤ ꯐꯥꯎꯕꯁꯤꯗ ꯅꯪꯒꯤ ꯃꯔꯝꯗ ꯑꯗꯨꯝ ꯈꯟꯗꯅꯇ ꯂꯩ ꯃꯁꯤꯕꯨ ꯂꯤꯛꯂꯥ ꯅꯪꯕꯨ ꯊꯃꯣꯏ ꯁꯦꯡꯅ ꯅꯨꯡꯁꯤꯕꯒꯤ ꯅꯠꯇꯕ꯭ꯔꯥ ꯅꯪꯒꯤ ꯍꯥꯏꯒꯗꯕꯗꯣ ꯂꯣꯏꯔꯕ ꯍꯥꯏꯅꯤꯡꯕ ꯋꯥꯗꯤ ꯌꯥꯝ ꯌꯥꯝꯃꯤ ꯑꯗꯨꯕꯨ ꯉꯁꯤ ꯑꯩꯅ ꯐꯣꯡꯗꯣꯛꯆꯔꯤꯕ ꯋꯥꯍꯩ ꯈꯔꯁꯤꯗꯤ ꯑꯩꯒꯤ ꯊꯃꯣꯏꯕꯨ ꯀꯌꯥꯔꯛ ꯊꯦꯝꯖꯤꯟꯖꯔꯒ ꯃꯁꯤꯃꯇꯪꯗꯤ ꯐꯣꯡꯗꯣꯛꯂꯒꯦ ꯈꯟꯅ ꯆꯤꯝꯕꯥꯜꯁꯤꯅ ꯅꯪꯉꯣꯟꯗ ꯄꯥꯎꯗꯝꯖꯔꯤꯕꯅꯤ ꯑꯩꯁꯨ ꯊꯃꯣꯏ ꯄꯥꯜꯂꯤ ꯄꯨꯝꯅꯃꯛ ꯈꯪꯉꯤ ꯑꯦ ꯅꯪꯗꯤ ꯀꯩ ꯈꯪꯉꯤꯕ ꯑꯩꯕꯨ ꯎꯔꯒ ꯅꯪꯅ ꯁꯥꯎꯔꯤꯕ ꯆꯩꯔꯤꯕ ꯄꯨꯝꯅꯃꯛꯇꯣ ꯅꯪꯅ ꯑꯩꯕꯨ ꯅꯨꯡꯁꯤꯗꯦ ꯍꯥꯏꯕꯅꯤ ꯑꯗꯨꯒ ꯀꯩꯗꯧꯔꯕ ꯅꯪꯕꯨ ꯅꯨꯡꯁꯤꯔꯨꯔꯦ ꯄꯥꯝꯖꯔꯨꯔꯦ ꯃꯗꯨꯗꯤ ꯅꯪꯒꯤ ꯍꯦꯟꯖꯟꯕ ꯋꯥꯈꯜꯅꯦ ꯃꯤꯒꯤ ꯊꯃꯣꯏ ꯃꯁꯛ ꯈꯪꯗꯅ ꯃꯤꯒꯤ ꯑꯅꯤꯡꯕ ꯑꯄꯥꯝꯕ ꯎꯗꯅ ꯅꯪꯒꯤ ꯍꯦꯛꯇ ꯑꯣꯏꯔꯅꯤ ꯍꯥꯏꯕꯗꯨꯗꯤꯅꯦ ꯃꯤ ꯃꯆꯥꯒꯤ ꯊꯃꯣꯏꯅꯤ ꯍꯥꯏꯅꯤꯡꯉꯤ ꯌꯥꯝ ꯆꯨꯝꯃꯤ ꯑꯩꯒꯤ ꯊꯃꯣꯏꯁꯦ ꯃꯤ ꯃꯆꯥꯒꯤ ꯑꯣꯏꯕꯖꯥꯠꯅꯤ ꯀꯔꯤꯒꯨꯝꯕ ꯑꯩꯒꯤ ꯊꯃꯣꯏꯁꯤꯅꯅꯦ ꯃꯤ ꯑꯆꯧꯕꯒꯤ ꯊꯃꯣꯏ ꯄꯥꯜꯂꯝꯃꯕꯗꯤ ꯑꯩꯁꯨ ꯅꯪꯕు ꯍꯟꯅ ꯌꯦꯡꯂꯝꯗꯕ ꯌꯥꯏ ꯑꯗꯨꯕꯨ ꯑꯩꯒꯤ ꯊꯃꯣꯏꯁꯦ ꯃꯤ ꯃꯆꯥꯒꯤ ꯊꯃꯣꯏ ꯄꯥꯜꯂꯝꯕꯅ ꯅꯪꯕꯨꯗꯤ ꯊꯃꯣꯏꯁꯤꯅ ꯅꯨꯡꯁꯤꯔꯨꯔꯦ ꯊꯃꯣꯏꯁꯤꯅ ꯄꯥꯝꯖꯔꯨꯔꯦ ꯑꯁꯦꯡꯕꯅꯦ ꯑꯩ ꯅꯪꯕు ꯊꯃꯣꯏꯁꯤꯅ ꯅꯨꯡꯁꯤꯌꯦ ꯑꯩꯗꯤ ꯀꯌꯥꯔꯛ ꯅꯪꯉꯣꯟꯗ ꯍꯥꯏꯈ꯭ꯔꯦ ꯃꯗꯣ ꯅꯃꯪꯗꯐꯥꯎ ꯑꯣꯏꯔꯣꯏꯅ ꯑꯗꯨꯒ ꯅꯪꯅ ꯈꯪꯒꯗꯕ ꯑꯃꯅ ꯅꯨꯡꯁꯤꯕꯁꯦ ꯆꯝ ꯆꯝꯅ ꯐꯥꯒꯤ ꯐꯔꯥꯡ ꯇꯧꯕ ꯌꯥꯕ ꯅꯠꯇꯤꯌꯦ ꯃꯤꯒꯤ ꯊꯃꯣꯏ ꯑꯃꯕꯨ ꯈꯨꯗꯨꯝ ꯆꯟꯕ ꯉꯝꯅꯕ ꯍꯣꯠꯅꯕ ꯍꯥꯏꯕꯁꯦ ꯇꯔꯥꯏꯕ ꯅꯠꯇꯦ ꯍꯥꯏꯕꯁꯦ ꯁꯣꯝ ꯀꯥꯎꯕꯤꯒꯅꯨ ꯑꯗꯨꯒ ꯅꯪꯅ ꯑꯩꯕꯨ ꯎꯔꯒ ꯄꯪꯌꯥ ꯌꯥꯒꯅꯤ ꯍꯥꯏꯕꯒꯤ ꯋꯥꯈꯜꯗ ꯁꯥꯏꯀꯜ ꯑꯃ ꯊꯧꯔꯒꯅꯦ ꯅꯀꯣꯛ ꯅꯔꯨ ꯆꯥꯎ ꯆꯥꯎꯕ ꯃꯈꯩ ꯑꯩꯒꯤ ꯇꯨꯡ ꯏꯟꯅꯕꯒꯤ ꯊꯕꯛꯇꯣ ꯉꯁꯤꯗꯒꯤꯅꯦ ꯁꯣꯏꯗꯅ ꯇꯣꯛꯀꯗꯕꯅꯦ ꯑꯃꯨꯛ ꯍꯟꯅꯁꯨꯅꯦ ꯑꯩꯒꯤ ꯌꯨꯝꯒꯤ ꯊꯣꯡꯒꯥꯟꯗꯅꯦ ꯂꯦꯞꯂꯕꯁꯨ ꯌꯥꯔꯣꯏ ꯃꯁꯤꯗ ꯂꯝ ꯍꯦꯟꯗꯅ ꯑꯩꯒꯤ ꯃꯤꯠꯃꯥꯡꯗ ꯑꯃꯨꯛ ꯂꯦꯞꯂꯨꯔꯕ ꯃꯗꯨꯒꯤ ꯔꯤꯖꯜꯇꯣ ꯑꯐꯕ ꯑꯣꯏꯔꯣꯏ ꯍꯥꯏꯕꯁꯦ ꯅꯪꯒꯤ ꯄꯨꯟꯁꯤꯗ ꯀꯥꯎꯒꯅꯨ ꯂꯤꯂꯥ ꯑꯩꯁꯦ ꯅꯤꯄꯥꯅꯤꯅꯦ ꯀꯔꯤꯒꯤ ꯄꯨꯝꯅꯃꯛ ꯉꯝꯃꯣꯏꯗꯕ ꯊꯕꯛ ꯂꯩꯕꯒꯦ ꯑꯗꯨꯕꯨ ꯅꯪꯅ ꯑꯩꯒꯤ ꯅꯨꯡꯁꯤꯕꯕꯨ ꯅꯍꯥꯛꯅ ꯃꯤꯔꯥꯏꯕꯤꯔꯁꯨ ꯏꯟꯊꯣꯛꯄꯤꯔꯁꯨ ꯑꯩ ꯀꯔꯤꯝꯇ ꯋꯥꯔꯧꯖꯔꯣꯏ ꯂꯤꯛꯂꯥ ꯑꯩꯅ ꯅꯪꯕꯨ ꯅꯨꯡꯁꯤꯖꯕꯁꯤꯗꯤ ꯄꯨꯟꯁꯤ ꯆꯨꯞꯄꯒꯤ ꯑꯣꯏꯅ ꯌꯥꯍꯟꯕꯤꯌꯨ ꯑꯩ ꯑꯃꯨꯛ ꯍꯟꯅ ꯌꯥꯖꯔꯣꯏ ꯑꯩ ꯈꯛꯇꯅ ꯅꯨꯡꯁꯤꯖꯕꯁꯤꯗꯤ ꯌꯥꯍꯟꯕꯤꯌꯨ ꯑꯩ ꯀꯌꯥꯔꯛ ꯅꯪꯉꯣꯟꯗ ꯍꯥꯏꯈꯣ ꯍꯥꯏꯕꯅꯣ ꯑꯩꯗꯤ ꯅꯪꯉꯣꯟꯗ 100ꯔꯛ ꯍꯥꯏꯈ꯭ꯔꯦ ꯅꯃꯤ ꯐꯥꯎꯕ ꯑꯩꯒꯤ ꯃꯥꯡꯗ ꯇꯥꯍꯟꯒꯅꯣꯅ ꯃꯁꯤꯗꯒꯤ ꯍꯦꯟꯅ ꯅꯪꯉꯣꯟꯗ ꯍꯥꯏꯅꯤꯡꯉꯥꯏ ꯂꯩꯇ꯭ꯔꯦ ꯊꯦꯡꯛꯁ ꯂꯤꯛꯂꯥ ꯐꯔꯦ ꯅꯪꯅ ꯍꯥꯏꯕꯗꯣ ꯑꯩ ꯂꯣꯏ ꯌꯥꯔꯒꯦ ꯉꯝꯅꯕꯁꯨ ꯍꯣꯠꯅꯔꯒꯦ ꯑꯗꯨꯒ ꯅꯪꯁꯨ ꯑꯩꯒꯤ ꯃꯤꯃꯥꯡꯗ ꯑꯃꯨꯛ ꯍꯟꯅ ꯂꯦꯞꯇꯅꯕ ꯍꯣꯠꯅꯕꯤꯌꯨ ꯑꯩ ꯆꯠꯂꯒꯦ ꯑꯗꯣꯝ ꯌꯥꯏꯐꯕꯗ ꯑꯣꯏꯕꯤꯌꯨ Hai, nupini ni post tayo. Kamu.
Postein he. Do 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 do. Kandi bema. How's it like to do that? Man, when you paddle, Magan Mushinaragane. Heck, show it in a tungarone. A day. How's in a Pazaribana sector? Loire. Kuro crack it to Tabu. Kaino, nang ito sang aga siya daw sa resina. Okay daw nung to sogap na. Ha? Kuidong chocolate. Kayam chocolate nova. Ay di pa. Som na kuidong chocolate ay ni. Sing yaw rin sing kraporomi. Yare, sakto yan indre. Yaw roy bungo. Nabungo ama niya. Sa laan ni. Salo. Masi ang pausan ina. Nipa kasi makal thambajani ne ha. Ay na kaya sabo oidoy no. Ay na seren kaya oidoy no ba. Yade aroy hero. Ay di kuin na ko jaroy da. Nautang restaurant da phamaga yare. Ay di duda dum yare. Mashi. Pushtaga. Khangmarna. Hoy! Nang gumring mo da kubang taba. Nish da bene khangmbra. Hoy! Hay ma. Di pa now. To hay bane. Masin. To hay bane. Singla. To hay bane. Ma gumring da. To ko se. To hay bane. To. Hey! Hado hay bane. Hado. Nang yam phau re ba. Oi ta ni. Ligla, hoji kitong no bayoge. Nang de na tawa phone super pai dana. Pai batan sa da dai. Khoi tamu da gine. Office tan ne gari seloge chalui ni. Se, saurno. Mana kana. ꯑꯩꯒꯤ ꯃꯤꯡ ꯊꯥꯂꯤꯜ ꯑꯩꯅ ꯂꯥꯛꯄꯗ ꯁꯣꯝꯒꯤ ꯐ꯭ꯔꯦꯟꯁꯤꯗ ꯅꯨꯄꯥ ꯑꯅꯤ ꯈꯛꯅ ꯂꯛꯅꯔꯝꯕ Ha, kariba. Ligla, kari haneno. ꯀꯩꯁꯨ ꯁꯥꯎꯅꯕ ꯅꯠꯇꯦꯗ ꯑꯗꯨꯗ ꯑꯩꯅ ꯂꯥꯛꯄꯗ ꯇꯥꯟ ꯆꯥꯗꯅ ꯈꯥꯝꯇꯣꯛꯑꯝꯕꯅꯦ Oh, thank you maru. Oh, ado maru ti kede lake. ꯑꯩ ꯁꯥꯏꯀꯜꯗ ꯂꯥꯛꯆꯕꯅꯦ Oh, cycle da. ꯑꯗꯣ ꯑꯩ ꯃꯔꯨꯞꯇ ꯔꯤꯀ꯭ꯋꯦꯁ ꯑꯝꯇ ꯇꯧꯖꯒꯦ Yaye, hekta habiyo. ꯍꯧꯖꯤꯛꯁꯦ ꯀꯗꯣꯝ ꯆꯠꯄꯤꯒꯗꯕꯅꯣ Kaino hekta habiyo. ꯍꯟꯒꯗꯕ ꯑꯣꯏꯔꯗꯤ ꯑꯩ ꯌꯨꯝꯅꯥꯝ ꯂꯩꯀꯥꯏꯐꯥꯎꯗ ꯗ꯭ꯔꯣꯞ ꯇꯧꯕꯤꯔꯝꯃꯣ ꯍꯥꯏꯒꯦ Why ꯇꯧꯕꯅꯦ not? Kari kyaro dino. Cycle city. ꯑꯗꯨꯝ ꯂꯩꯖꯔꯁꯅꯨ ꯑꯩꯅꯁꯨ ꯊꯧꯕ ꯌꯥꯕ ꯊꯧꯔꯦ ꯑꯩꯒꯤ ꯄꯨꯟꯁꯤꯒꯤ ꯑꯋꯥ ꯅꯨꯡꯉꯥꯏ ꯈꯣꯡꯆꯠꯇ ꯁꯥꯏꯀꯜꯁꯤꯅ ꯃꯇꯦꯡ ꯌꯥꯝ ꯄꯥꯡꯕꯤꯔꯦ ꯑꯗꯣ ꯁꯥꯏꯀꯜꯁꯤꯅꯁꯨ ꯅꯤꯡꯕ ꯌꯥꯝ ꯀꯥꯏ ꯍꯧꯖꯤꯛꯇꯤ ꯃꯍꯥꯛ ꯂꯩꯖꯔꯁꯅꯨ Adudi maru chatpa yarba. ꯍꯣꯏ Ligla, chatsila. Maru, mang theta kakatpiyo. ꯌꯥꯖꯔꯦ ꯑꯩ ꯃꯅꯤꯡꯗ ꯇꯣꯡꯖꯔꯒꯦ Oh, farene, fambiro. ꯑꯩꯒꯤ ꯃꯤꯡꯅ ꯄꯨꯟꯁꯤꯕ ꯑꯗꯨꯒ ꯃꯥꯒꯤꯅ ꯂꯤꯛꯂꯥ ꯃꯔꯨꯞ ꯑꯅꯤ ꯊꯦꯡꯅꯕ ꯌꯥꯝ ꯅꯨꯡꯉꯥꯏꯔꯦ ꯍꯧꯖꯤꯛꯀꯥꯟꯗꯤ ꯃꯔꯨꯞ ꯀꯩꯀꯩ ꯍꯣꯠꯅꯕꯤꯔꯤꯒꯦ ꯑꯩ ꯀꯩꯁꯨ ꯊꯣꯏꯗꯣꯛꯄ ꯇꯧꯗꯦꯗ ꯃꯔꯨꯞꯀꯤ ꯂꯩꯐꯝꯁꯤꯕꯨ ꯈꯣꯡꯃꯟꯗꯒꯤꯅꯦ ꯏꯃꯥ ꯕꯕꯥꯗꯤ ꯂꯩꯔꯤꯀꯣ ꯂꯩꯖꯔꯤꯌꯦ ꯋꯥꯔꯤꯁꯨ ꯅꯨꯡꯉꯥꯏꯔꯤ ꯌꯨꯝꯅꯥꯝ ꯂꯩꯀꯥꯏꯗ ꯌꯧꯔꯦ ꯀꯥꯏꯋꯥꯏꯗ ꯈꯝꯖꯧꯒꯦ
ꯑꯁꯤꯒꯤ ꯇꯔꯅꯤꯡꯁꯤꯗꯪ ꯂꯩꯊꯣꯛꯄꯤꯔꯣ ꯁ꯭ꯋꯥꯏꯗ ꯌꯥꯔꯦꯀꯣ ꯃꯔꯨꯞ ꯁꯤꯗ ꯀꯩꯗꯧꯒꯤꯒꯦ ꯍꯥꯏꯅꯣ ꯍꯥ ꯕꯨꯂꯦꯠ ꯍꯥꯏꯁꯦ ꯑꯗꯨꯗꯤ ꯌꯦꯡꯃꯤꯟꯅꯔꯁꯤ ꯂꯥꯛꯑꯣ ꯑꯩ ꯃꯆꯨ ꯈꯟꯒꯦ ꯃꯃꯥ ꯑꯩ ꯕꯨꯂꯦꯠ ꯁꯣꯔꯨꯝꯗꯒꯤ ꯃꯤ ꯑꯃꯇ ꯄꯥꯏꯍꯜꯂꯛꯀꯦ ꯁꯤ ꯑꯃꯇ ꯄꯥꯏꯕꯤꯌꯨꯕ ꯑꯩꯈꯣꯏ ꯃꯥꯅꯦ ꯑꯁ ꯃꯔꯨꯞ ꯅꯪꯒꯤꯁꯤꯗꯤ ꯅꯩꯔꯦ ꯑꯗꯣ ꯐꯔꯦꯅꯦ ꯕꯨꯂꯦꯠꯁꯨ ꯂꯧꯔꯕꯅꯤꯅ ꯅꯣꯡꯃꯃꯨꯛ ꯊꯦꯡꯅꯔꯁꯤ ꯌꯥꯝ ꯅꯨꯡꯉꯥꯏꯔꯦ ꯆꯠꯂꯨꯈꯤꯒꯦ ꯂꯩꯍꯧꯔꯦ ꯃꯔꯨꯞ ꯍꯣꯏ ꯍꯧꯖꯤꯛꯀꯤ ꯅꯨꯄꯥꯗꯣ ꯌꯥꯝ ꯅꯨꯡꯉꯥꯏ ꯌꯥꯏꯐꯕ ꯏꯃꯨꯡꯒꯤ ꯃꯆꯥ ꯑꯣꯏꯔꯝꯒꯅꯤ ꯒꯥꯔꯗꯦꯟ ꯆꯠꯁꯦ ꯍꯥꯏꯕ ꯅꯠꯇ꯭ꯔꯣ ꯍꯣꯏꯅꯦ ꯆꯠꯂꯁꯤ